ꯁ꯭ꯇꯦꯠ ꯄꯨꯂꯤꯁꯅ ꯑꯩꯈꯣꯏ ꯃꯔꯨꯑꯣꯏꯅ ꯏꯝꯐꯥꯜ ꯚꯦꯂꯤꯗ ꯍꯥꯏꯕ ꯇꯥꯔꯦ, ꯃꯁꯤꯗ ꯄ꯭ꯔꯣꯇꯦꯁ ꯈꯔ ꯈꯔ ꯇꯧꯖꯕꯗꯗꯤ ꯑꯐꯥ ꯑꯄꯨꯟ ꯇꯧꯔꯒ ꯂꯣꯀꯞ ꯊꯝꯃꯤ꯫ ꯑꯗꯨꯕꯨ ꯁꯥꯊꯤ ꯁꯥꯊꯤꯕ, ꯇꯝꯊꯤ ꯇꯝꯊꯤꯕ ꯊꯧꯗꯣꯛ ꯀꯌꯥ ꯑꯊꯥꯞꯄ ꯖꯒꯥꯗ ꯊꯣꯛꯄ ꯃꯇꯝꯗꯗꯤ ꯄꯨꯂꯤꯁꯅ ꯃꯈꯨꯠ ꯂꯥꯝꯕ ꯐꯪꯗ꯭ꯔꯅ ꯇꯣꯛꯄꯁꯦ ꯅꯨꯡꯉꯥꯏꯇꯦ꯫ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤꯒꯤ ꯃꯔꯨꯑꯣꯏꯅ ꯄ꯭ꯔꯁꯤꯗꯦꯟ ꯑꯣꯏꯕ ꯑꯩꯒꯤ ꯏꯅꯥꯎ ꯋꯥꯍꯦꯡꯕꯝ ꯑꯥꯅꯟ ꯁꯤꯡ, ꯖꯕꯤꯔ ꯑꯍꯃꯗ, ꯇꯤꯄꯨ ꯍꯩꯁꯅꯥꯝ ꯑꯃꯗꯤ ꯐꯨꯟꯗ꯭ꯔꯩꯃꯌꯨꯝ ꯊꯣꯏꯕ, ꯃꯈꯣꯏ ꯃꯔꯤꯁꯤ ꯉꯔꯥꯡ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤꯒꯤ ꯂꯨꯆꯤꯡ ꯃꯈꯥꯗ ꯃꯅꯤꯄꯨꯔꯗ ꯍꯧꯖꯤꯛ ꯇꯪꯗꯨ ꯂꯩꯇꯥꯗꯕ ꯃꯤꯑꯣꯏ ꯀꯌꯥ ꯑꯃ ꯍꯣꯁꯇꯦꯖ ꯑꯣꯏꯅ ꯐꯥꯖꯤꯜꯂꯒ ꯂꯩꯕ, ꯑꯗꯨꯒ ꯃꯅꯤꯄꯨꯔꯒꯤ ꯉꯁꯤꯒꯤ ꯏꯔꯥꯡ ꯑꯁꯦ ꯍꯧꯖꯤꯛ ꯐꯥꯎꯕ ꯂꯣꯏꯁꯤꯟꯗꯅ ꯂꯩꯕꯁꯤꯒꯤ ꯃꯇꯥꯡꯗ ꯑꯩꯈꯣꯏꯒꯤ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯒꯤ ꯕꯪꯒ꯭ꯂꯣ ꯃꯃꯥꯡꯗ ꯇꯨꯝꯗꯨꯅ ꯂꯩꯕ ꯆꯤꯐ ꯃꯤꯅꯤꯁꯇꯔ ꯃꯤꯀꯞ ꯊꯣꯛꯄꯤꯔꯣ, ꯀꯨꯏꯃꯜꯂꯦ ꯇꯨꯝꯃꯤꯕꯗꯨ ꯍꯥꯏꯕ ꯁ꯭ꯂꯣꯒꯥꯟ ꯄꯨꯔꯒ ꯉꯔꯥꯡ ꯆꯤꯐ ꯃꯤꯅꯤꯁꯇꯔꯒꯤ ꯒꯦꯠꯇ ꯌꯥꯝ ꯑꯆꯝꯕ ꯈꯣꯜꯂꯥꯎ ꯈꯔ ꯊꯝꯕ ꯆꯠꯂꯨꯕꯅꯤ꯫ ꯃꯈꯣꯏꯒꯤ ꯂꯨꯆꯤꯡ ꯃꯈꯥꯗ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤꯒꯤ ꯅꯍꯥ ꯀꯌꯥ ꯑꯃꯁꯨ ꯌꯥꯎꯅ ꯆꯠꯂꯨꯕꯅꯤ꯫ ꯑꯗꯨꯕꯨ ꯏꯝꯐꯥꯜ ꯃꯌꯥꯏꯃꯛꯇꯗ ꯑꯣꯅꯔꯦꯕꯜ ꯆꯤꯐ ꯃꯤꯅꯤꯁꯇꯔ, ꯂꯩꯕꯥꯛꯁꯤꯒꯤ ꯆꯤꯐ ꯃꯤꯅꯤꯁꯇꯔꯒꯤ ꯕꯪꯒ꯭ꯂꯣ ꯃꯃꯥꯡꯗ ꯃꯅꯤꯄꯨꯔꯒꯤ ꯁꯥꯟꯇꯤ ꯍꯟꯖꯤꯟꯍꯟꯕꯤꯌꯨ, ꯇꯨꯝꯗꯅ ꯂꯩꯕꯤꯒꯅꯨ ꯆꯤꯐ ꯃꯤꯅꯤꯁꯇꯔꯅ, ꯐꯥꯖꯤꯟꯈꯤꯕ ꯍꯣꯁꯇꯦꯖꯁꯤꯡ ꯊꯥꯗꯣꯛꯅꯉꯥꯏ ꯍꯣꯠꯅꯕꯤꯌꯨ, ꯔꯦꯁꯀ꯭ꯌꯨ ꯇꯧꯕꯤꯌꯨ ꯍꯥꯏꯕ ꯋꯥꯐꯝ ꯊꯝꯕ ꯃꯦꯃꯣꯔꯦꯟꯗꯝ ꯄꯤꯕ ꯆꯠꯄꯁꯤꯡ ꯑꯗꯨꯕꯨ ꯏꯝꯐꯥꯜ ꯄꯨꯂꯤꯁ ꯁ꯭ꯇꯦꯁꯟꯅ ꯂꯨꯆꯤꯡꯂꯒ ꯇꯣꯉꯥꯟ ꯇꯣꯉꯥꯟꯕ BNSꯀꯤ ꯁꯦꯛꯁꯟ ꯀꯌꯥꯗ ꯃꯈꯣꯏ ꯉꯔꯥꯡ ꯐꯥꯖꯤꯟꯕꯤꯔꯦ꯫ ꯑꯗꯨꯒ ꯉꯁꯤ ꯗꯦꯠ 24 ꯑꯁꯤꯗ ꯑꯩꯈꯣꯏꯒꯤ ꯑꯣꯅꯔꯦꯕꯜ ꯗ꯭ꯌꯨꯇꯤ ꯃꯦꯖꯤꯁꯇ꯭ꯔꯦꯠꯅ IOꯅ ꯄꯨꯊꯣꯛꯄ ꯀꯦꯁ ꯑꯗꯨ ꯑꯩꯈꯣꯏꯅꯁꯨ ꯗꯤꯐꯦꯟ ꯇꯧꯔꯦ꯫ ꯗꯤꯐꯦꯟ ꯇꯧꯔ ꯃꯇꯨꯡꯗ IOꯅ ꯃꯈꯣꯏ ꯑꯍꯥꯟꯕ ꯃꯇꯝꯗ ꯃꯈꯣꯏꯗ ꯄꯥꯜꯂꯛꯄ ꯁꯦꯛꯁꯟ ꯃꯈꯜ, ꯁꯦꯛꯁꯟ 11 ꯄꯥꯜꯂꯛꯏ꯫ FIRꯗ ꯄꯤꯔꯛꯄ ꯀꯥꯟꯗ ꯃꯗꯨꯒꯤꯗꯨꯗꯒꯤ ꯑꯍꯦꯟꯕ ꯁꯦꯛꯁꯟ, ꯑꯇꯣꯞꯄ ꯁꯦꯛꯁꯟ, ꯑꯀꯟꯕ ꯁꯦꯛꯁꯟ ꯈꯔ ꯑꯃꯁꯨ ꯍꯥꯞꯆꯤꯜꯂꯛꯑꯒ IOꯅ ꯌꯥꯝ ꯀꯟꯅ ꯄꯨꯂꯤꯁ ꯀꯁꯇꯗꯤ ꯅꯨꯃꯤꯠ 5ꯅꯤꯒ ꯂꯧꯊꯒꯦꯅ ꯍꯥꯏꯔꯛꯄꯅꯤ꯫ ꯑꯗꯨꯕꯨ ꯑꯩꯈꯣꯏ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯑꯩ legal in-charge, general secretary legal in-charge ꯑꯃ ꯑꯣꯏꯅ ꯑꯩ ꯑꯃꯗꯤ ꯑꯩꯒꯤ ꯃꯔꯨꯞ, ꯑꯩꯒꯤ ꯏꯌꯥꯝꯕ ꯇꯥꯃꯣ ꯁ꯭ꯌꯥꯝꯆꯔꯟ ꯑꯃꯗꯤ ꯑꯩꯒꯤ ꯎꯀꯤꯜꯒꯤ ꯇꯤꯝꯁꯤꯡꯒ ꯂꯣꯏꯅꯅ ꯉꯁꯤ ꯔꯤꯃꯥꯟ ꯑꯣꯕꯖꯦꯛꯁꯟ ꯇꯧꯕꯗꯒꯤ ꯑꯣꯅꯔꯦꯕꯜ ꯖꯖꯅ ꯕꯦꯜ ꯄꯤꯕꯤꯔꯦ꯫ ꯃꯈꯣꯏ ꯃꯔꯤꯃꯛ ꯍꯧꯖꯤꯛ ꯃꯁꯤ ꯑꯩꯅ ꯃꯔꯨꯑꯣꯏꯅ ꯊꯝꯅꯤꯡꯕꯁꯤ ꯂꯝꯗꯝꯁꯤꯒꯤ ꯇꯪꯗꯨ ꯂꯩꯇꯥꯗꯕ ꯐꯤꯕꯝ ꯑꯁꯤꯗ ꯑꯩꯈꯣꯏꯒꯤ ꯌꯨꯠꯀꯤ, ꯑꯩꯈꯣꯏꯒꯤ ꯀꯣꯡꯒ꯭ꯔꯦꯁꯀꯤ ꯌꯨꯠ ꯅꯠꯇ꯭ꯔꯒ ꯀꯣꯡꯒ꯭ꯔꯦꯁ ꯅꯠꯇ꯭ꯔꯁꯨ ꯑꯦꯅꯤ ꯄꯣꯂꯤꯇꯤꯀꯦꯜ ꯄꯥꯔꯇꯤꯒꯤ ꯅꯠꯇ꯭ꯔꯒ ꯁꯤꯚꯤꯜ ꯁꯣꯁꯥꯏꯇꯤ ꯈꯨꯗꯤꯡꯃꯛꯅ ꯗꯦꯃꯣꯀ꯭ꯔꯦꯇꯤꯛ ꯑꯣꯏꯕ ꯈꯣꯡꯖꯪ ꯆꯪꯁꯤꯜꯂꯛꯄꯁꯦ, ꯃꯁꯤ ꯀꯣꯟꯁꯇꯤꯇ꯭ꯌꯨꯁꯟꯅ ꯌꯥꯕ ꯈꯣꯡꯖꯪ ꯑꯃꯅꯤ꯫ ꯑꯥꯔꯇꯤꯀꯜ 19 ꯀꯣꯟꯁꯇꯤꯇ꯭ꯌꯨꯁꯟ ꯑꯣꯐ ꯏꯟꯗꯤꯌꯥꯒꯤ ꯃꯈꯥꯗ ꯃꯁꯤꯗ ꯁ꯭ꯇꯦꯠ ꯄꯨꯂꯤꯁꯅ ꯑꯩꯈꯣꯏ ꯃꯔꯨꯑꯣꯏꯅ ꯏꯝꯐꯥꯜ ꯚꯦꯂꯤꯗ ꯍꯥꯏꯕ ꯇꯥꯔꯦ, ꯃꯁꯤꯗ ꯄ꯭ꯔꯣꯇꯦꯁ ꯈꯔ ꯈꯔ ꯇꯧꯖꯕꯗꯗꯤ ꯑꯐꯥ ꯑꯄꯨꯟ ꯇꯧꯔꯒ ꯂꯣꯀꯞ ꯊꯝꯃꯤ꯫ ꯑꯗꯨꯕꯨ ꯁꯥꯊꯤ ꯁꯥꯊꯤꯕ, ꯇꯝꯊꯤ ꯇꯝꯊꯤꯕ ꯊꯧꯗꯣꯛ ꯀꯌꯥ ꯑꯊꯥꯞꯄ ꯖꯒꯥꯗ ꯊꯣꯛꯄ ꯃꯇꯝꯗꯗꯤ ꯄꯨꯂꯤꯁꯅ ꯃꯈꯨꯠ ꯂꯥꯝꯕ ꯐꯪꯗ꯭ꯔꯅ ꯇꯣꯛꯄꯁꯦ ꯅꯨꯡꯉꯥꯏꯇꯦ꯫ ꯑꯗꯨꯅ ꯃꯔꯨꯑꯣꯏꯅ ꯃꯅꯤꯄꯨꯔ ꯄ꯭ꯔꯗꯦꯁ ꯌꯨꯠ ꯀꯪꯒ꯭ꯔꯦꯁ ꯀꯃꯤꯇꯤꯒꯤ ꯂꯨꯆꯤꯡ ꯃꯈꯥꯗ ꯉꯔꯥꯡ ꯆꯪꯁꯤꯜꯂꯨꯕꯁꯦ, ꯍꯧꯖꯤꯛ ꯐꯥꯖꯤꯟꯗꯨꯅ ꯂꯩꯅ ꯍꯣꯁꯇꯦꯖ ꯑꯣꯏꯅ ꯊꯝꯂꯤꯕ ꯃꯤꯁꯤꯡ ꯑꯊꯨꯕ ꯃꯇꯝꯗ ꯊꯥꯗꯣꯛꯄꯤꯌꯨ, ꯃꯅꯤꯄꯨꯔꯗ ꯇꯪꯗꯨ ꯂꯩꯇꯥꯕ ꯐꯤꯕꯝ ꯑꯃ ꯄꯨꯔꯛꯅꯉꯥꯏ ꯍꯣꯠꯅꯕꯤꯌꯨ ꯍꯥꯏꯕꯗꯨꯅꯤ꯫ ꯑꯗꯣ ꯃꯈꯥ ꯇꯥꯅꯁꯨ ꯀꯣꯡꯒ꯭ꯔꯦꯁꯅ ꯀꯩꯗꯧꯉꯩꯗ ꯄ꯭ꯔꯖꯥꯒꯤ ꯁꯦꯟꯇꯤꯃꯦꯟ ꯁꯣꯛꯅꯉꯥꯏ ꯇꯧꯔꯣꯏ, ꯄ꯭ꯔꯖꯥꯒꯤ ꯁꯦꯟꯇꯤꯃꯦꯟ ꯄꯨꯔꯒ ꯉꯁꯤ ꯃꯅꯤꯄꯨꯔꯗ ꯇꯪꯗꯨ ꯂꯩꯇꯥꯕ ꯄꯨꯔꯛꯅꯉꯥꯏ ꯍꯣꯠꯅꯕꯗ ꯑꯆꯧꯕ ꯊꯧꯗꯥꯡ ꯂꯧꯈꯤꯒꯅꯤ ꯍꯥꯏꯕ ꯋꯥꯐꯝꯁꯤ ꯉꯁꯤ ꯑꯩꯒꯤ ꯂꯩꯃꯤꯟꯅꯔꯤꯕ ꯌꯨꯠꯀꯤ ꯂꯤꯗꯔꯁꯤꯡ ꯑꯃꯗꯤ ꯑꯇꯣꯞ ꯑꯇꯣꯞꯄ ꯁꯦꯀ꯭ꯔꯦꯇꯔꯤ ꯏꯟꯆꯥꯔꯖ ꯃꯈꯣꯏ ꯈꯨꯗꯤꯡꯃꯛꯀ ꯀꯣꯡꯒ꯭ꯔꯦꯁ ꯋꯥꯈꯜꯂꯣꯟꯁꯤ ꯃꯌꯥꯝ ꯃꯐꯝꯗ ꯊꯝꯖꯔꯤ꯫ Thank you.